ꯅꯪꯗꯤ ꯃꯁꯛ ꯌꯥꯝ ꯐꯖꯩ ꯂꯥꯏ ꯃꯆꯥꯒ ꯃꯥꯜꯂꯤ ꯑꯗꯨꯁꯨ ꯍꯅꯨꯃꯥꯟꯒꯤ ꯑꯗꯨꯗꯤ ꯌꯥꯝ ꯅꯨꯡꯉꯥꯏꯇꯦ ꯏꯇꯥꯎ ꯚꯥꯏ ꯀꯩꯅꯣ ꯚꯥꯏ ꯅꯪ ꯃꯣꯕꯥꯏꯜꯗꯤ ꯌꯥꯎꯔꯛꯇꯦ ꯚꯥꯏ ꯚꯥꯏ ꯍꯟꯗꯛꯇꯤ ꯅꯪ ꯃꯣꯕꯥꯏꯜꯗꯤ ꯅꯨꯃꯤꯠ ꯃꯉꯥꯅꯤ ꯇꯔꯥꯅꯤꯗ ꯋꯥꯏꯗ ꯌꯥꯗ꯭ꯔꯦꯍꯦ ꯃꯣꯕꯥꯏꯜꯗꯨ ꯀꯩꯗꯧꯗꯣꯏꯕ ꯃꯤꯗ ꯄꯤꯔꯣ ꯀꯩꯗꯧꯔꯒꯦ ꯅꯣꯡ ꯅꯤꯅꯤ ꯂꯩꯔꯒ ꯄꯤꯔꯒꯦ ꯚꯥꯏ ꯃꯣꯕꯥꯏꯜ ꯄꯤꯔꯣ ꯑꯁ ꯚꯥꯏ ꯉꯥꯏꯈꯣꯃꯦ ꯉꯥꯏꯈꯣꯃꯦ ꯇꯧꯔꯤꯁꯤ ꯄꯤꯔꯣꯕ ꯑꯁ ꯀꯩꯅꯣ ꯀꯣꯟ ꯇꯧꯔꯣ ꯚꯥꯏ ꯄꯤꯔꯣ ꯇꯧꯔꯣ ꯑꯁ ꯀꯩꯅꯣ ꯚꯥꯏ ꯑꯝꯇ ꯄꯤꯔꯣ ꯚꯥꯏ ꯕꯤꯜꯗꯣ ꯑꯩ ꯆꯠꯀꯥꯟ ꯊꯤꯕꯤꯒꯦ ꯉꯥꯏꯈꯣꯃꯦ ꯑꯝꯇ ꯄꯤꯔꯣꯕ ꯑꯁ ꯅꯪꯁꯤꯃ ꯇꯧꯔꯤꯁꯤ ꯁꯤ ꯃꯤꯁꯤꯅꯦꯕ ꯑꯁ ꯌꯥꯕꯅꯤ ꯃꯥꯅ ꯇꯧꯔꯤꯁꯦ ꯄꯨꯖꯥꯔꯤ ꯐꯪꯐꯝ ꯀꯥꯔꯝꯃꯦꯅ ꯅꯨꯄꯥ ꯑꯃ ꯑꯣꯏꯕꯒꯤ ꯆꯥꯛ ꯊꯣꯡꯂꯨꯔꯤꯖꯥꯠꯅꯤ ꯑꯩꯅ ꯊꯣꯡꯗ꯭ꯔꯗꯤ ꯆꯥꯔꯣꯏ ꯅꯤꯡꯉꯥꯏ ꯇꯧꯗꯅꯕ ꯄꯨꯖꯥꯔꯤ ꯐꯝꯗ ꯑꯗꯨꯝ ꯊꯝꯕꯤꯔꯦꯗꯅ ꯕꯦꯖꯣ ꯍꯩꯃꯥ ꯅꯪꯗꯤ ꯎꯗꯕ ꯌꯥꯝ ꯀꯨꯏꯔꯦꯗ ꯅꯣꯏ ꯁ꯭ꯋꯥꯏꯁꯤ ꯂꯥꯏꯔꯕ ꯄꯥꯈꯪ ꯌꯥꯝ ꯂꯩꯅꯦ ꯑꯗꯨꯅ ꯑꯩ ꯇꯝꯅ ꯂꯥꯛꯇ꯭ꯔꯕꯅꯤꯅꯦ ꯃꯤꯁꯤꯡꯁꯦ ꯌꯥꯝ ꯅꯨꯡꯉꯥꯏꯔꯣꯏꯗ ꯊꯥꯕꯂꯩ ꯑꯁꯣꯏꯕ ꯂꯩꯇ꯭ꯔꯁꯨ ꯑꯗꯨꯝ ꯂꯧꯕꯤꯍꯧꯔꯣ ꯑꯃꯍꯥꯅꯤ ꯍꯌꯦꯡ ꯁꯦꯡꯒꯣꯛ ꯄꯨꯟꯗꯧ ꯂꯩꯔꯁꯤꯕꯣ ꯊꯥꯕꯂꯩ ꯂꯤꯁꯤꯡ ꯄꯤꯕ ꯀ꯭ꯋꯥ ꯑꯝꯇ ꯄꯤꯔꯛ ꯆꯥꯒꯦ ꯗꯣꯖꯣ ꯀꯗꯥꯏꯗꯩꯅꯣꯗ ꯀ꯭ꯋꯥꯕꯨ ꯂꯤꯁꯤꯡ ꯄꯤ ꯍꯥꯏꯕ꯭ꯔꯣ ꯑꯁ ꯀꯩꯅꯣ ꯀ꯭ꯋꯥꯁꯦ ꯑꯩꯈꯣꯏꯗꯤ ꯂꯨꯄꯥ 1,000 ꯄꯤꯔꯒ ꯆꯥꯗ꯭ꯔꯗꯤ ꯍꯩꯅꯗꯦꯅꯦ ꯁꯛꯇꯥꯁꯤꯅ ꯑꯣꯟꯊꯣꯛꯅ ꯐꯔꯛ ꯇꯥꯈ꯭ꯔꯦꯗ ꯁꯛꯑꯝꯅ ꯕꯤꯍꯥꯔꯒꯤ ꯂꯤꯟ ꯄꯨꯕ ꯍꯦꯛ ꯃꯥꯜꯂꯗꯅ ꯁꯣꯝꯕ ꯍꯥꯏꯗꯤ ꯐꯖꯔꯦꯍꯦ ꯕꯤꯍꯥꯔꯒꯤ ꯆꯨ ꯁꯨꯝꯕ ꯍꯦꯛ ꯃꯥꯜꯂꯗꯅ ꯑꯦ ꯚꯥꯏ ꯂꯥꯎ ꯀꯩꯅꯣꯅꯦ ꯚꯔꯥ ꯁꯣꯏ ꯇꯧꯒꯦ ꯁꯨꯒꯨꯅꯨ ꯇꯥꯅ ꯆꯠꯁꯤ ꯑꯗꯨꯒꯅꯦ ꯁꯨꯒꯨꯅꯨꯗ ꯍꯦꯛꯇ ꯁꯦꯠꯇꯅꯔꯨꯁꯤ ꯍꯩ ꯁꯨꯒꯨꯅꯨ ꯑꯩꯕꯨ ꯋꯥ ꯌꯥꯝ ꯄꯤꯇꯥꯍꯜꯂꯦꯅꯦ ꯁꯦ ꯅꯠꯇꯦ ꯁꯤ ꯏꯪꯒꯤꯠꯇ ꯈꯖꯤꯛꯇꯗ ꯈꯪꯅꯁꯦ ꯍꯥꯏꯕꯅꯦꯕ ꯑꯗꯨ ꯑꯣꯏꯔꯗꯤ 야래 양 파자래 너네 파스타래 우라 사비 사농니고 ꯆꯨꯝꯅ ꯁꯨꯝ ꯃꯔꯨꯞ ꯃꯄꯥꯡ ꯑꯣꯏꯕꯒꯤ ꯆꯠꯃꯤꯟꯅꯕꯅꯤ ꯀꯩꯅꯣ ꯑꯦ ꯅꯦꯆꯔ ꯈꯦꯅꯩ ꯃꯗꯨꯗ ꯀꯩ ꯀꯥꯏꯕ ꯂꯩꯕꯒꯦ ꯑꯀꯥꯏꯕ ꯌꯥꯝ ꯂꯩꯌꯦ ꯍꯦ ꯐꯣꯟ ꯇꯧꯔꯛꯀꯦꯀꯣ ꯍꯣꯏ ꯐꯖꯅ ꯆꯠꯂꯣ ꯃꯌꯥꯝ ꯆꯧꯈꯤꯒꯦ ꯀꯩꯅꯣ ꯅꯪ ꯂꯥꯎꯈꯠꯂꯛꯏꯗꯨꯅ ꯍꯥ ꯁꯤꯕꯨ ꯐꯥꯒꯤꯔꯣ ꯈꯨꯗꯤꯡꯃꯛꯁꯨ ꯐꯥꯒꯤꯔꯣ ꯊꯃꯣꯏꯁꯨ ꯐꯥꯒꯤꯔꯕ ꯍꯥ ꯐꯥꯒꯤꯔꯣ ꯅꯨꯡꯁꯤꯕꯁꯤꯕꯣ ꯑꯩꯗꯤ ꯃꯉꯣꯟꯗ ꯉꯥꯎꯔꯦ ꯍꯥꯏꯁꯤꯅꯤ ꯍꯟꯗꯛꯀꯤꯁꯤꯅꯦ ꯑꯩ ꯂꯧꯔ ꯇꯧꯅꯤ ꯑꯄꯥ ꯅꯪ ꯃꯉꯥꯏꯔꯦ ꯁꯤꯡꯒꯤꯁꯦ ꯎꯗꯨ ꯅꯪꯁꯨꯅꯦ ꯉꯁꯤꯗꯒꯤ ꯑꯩꯈꯣꯏ ꯑꯍꯨꯝꯒꯤ ꯂꯝꯕꯤ ꯇꯣꯉꯥꯟ ꯀꯧꯈ꯭ꯔꯣ ꯑꯝꯇ ꯀꯧꯈ꯭ꯔꯣ ꯂꯝꯕꯤꯗ ꯊꯦꯡꯅꯁꯨ ꯀꯧꯈ꯭ꯔꯣ ꯀꯧꯈ꯭ꯔꯣ ꯑꯝꯇ ꯀꯧꯈ꯭ꯔꯣ ꯑꯩ ꯆꯠꯂꯦ ꯅꯪ ꯆꯠꯈ꯭ꯔꯣ ꯅꯣꯏ ꯊꯦꯡꯅ ꯃꯐꯝ ꯈꯪꯅꯤ ꯅꯣꯏ ꯃꯤ ꯍꯤꯡꯒꯣꯜꯗ ꯃꯁꯥ ꯇꯥꯗꯕꯤꯗ ꯄꯇꯥ ꯇꯥꯁꯤꯜꯂꯝꯗꯅ ꯃꯃꯥꯏ ꯂꯣꯡꯁꯤꯅ ꯊꯣꯏ 그놈도 싶어 나 많이 쉽게 봐. ꯀꯔꯤꯒꯨꯝꯕ ꯑꯃꯠꯇ ꯀꯔꯤ 이베마 ꯀꯔꯤ ꯌꯨꯝꯁꯤꯕꯨ ꯇꯥꯒꯔꯣꯕꯨ ꯍꯣꯏꯒꯤ ꯅꯠꯇꯕ꯭ꯔꯣ ꯃꯥꯅꯤ 이베마 ꯃꯥꯅꯤ ꯃꯁꯥꯕꯨ ꯂꯩꯕꯤꯈꯤꯕ꯭ꯔꯥ ꯂꯩ 이베마 ꯂꯩ 고로바우 미라 이나이 그래 상장이라고 에이 산업계 미니나 이베마 내절로 잠깐 여기서 정거 맞아 그래 나 그래 너 상장해보
나그러봐. 에이, 꼬이네, 이니. 가자. 짱구. 야니. जबा दा खाबगी नुपी खनबदा आई याहनदबा हाइबसे आइबु हिंगना हिंगना हाट पनत्रो आई लोटरी याहनदबा आई लोटरी दो हेक याहनदबा आई की नुमय त्राक सिजबी हाइसिनी 지기시로 또 야로 붕아 야홀라식과 라이자 라이샤 이마 라이샤 바로 뭐니마 트레 하오브라? 넌디 톰얌 닭분 누미추 하오에 해 모록람 닭장면 누미추 아둠 하오에 해 아이나 가오다나 톰수 모록수 닭다문 누미추 아둠 하오에 해 넌나 하오다분 누미치부 레이브로 레이. 어디디 하오니 nangna thongdrabadi amata hawtre Moi, Hawaii gi magungo. Habalda thamoi mahije. Hawaii amadi haksang gi magungo. Ringtham gi urel lakta ta khiba hubang. Hawaii amadi haksang gi magungo. Talen gi saraba nushada. Khiba ringtham. Wa. Taso. kaitorge Taso. hey kaitore thoibe 낭디 산기 세바 섬다우라 레로. kaitoroge haibne 닝월도. ningol kaitoroba ha kaitoroge hayoba 닝월도 임파한데 자크레. 비도리바 마코이네 아이기다먹다 생 구야 아마 비비기다 불렀tin 힝나나 부길란 폼다 이제 영들 레이브 야부 맞던 수납대 जाऊंगा कहाँ मैं तो यहाँ तेरे दिल